Security forces singna ꯆꯤꯡ ꯑꯃꯁꯨꯡ ꯇꯝꯄꯥꯛꯀꯤ ꯇꯣꯉꯥꯟ-ꯇꯣꯉꯥꯟꯕ ꯃꯐꯝ ꯀꯌꯥꯗ ꯂꯦꯞꯄ ꯂꯩꯇꯅ ꯊꯤꯕ ꯍꯨꯝꯕꯒꯤ ꯊꯕꯛ ꯆꯠꯊꯔꯛꯄꯗ ꯈꯨꯠꯁꯨ ꯈꯨꯠꯂꯥꯏ ꯀꯌꯥ ꯑꯃꯗꯤ ꯃꯤꯆꯝ ꯃꯤꯑꯣꯏꯁꯤꯡꯗꯒꯤ ꯅꯝꯍꯥꯗꯨꯅ ꯁꯦꯜ ꯈꯥꯏꯔꯝꯕꯅꯆꯤꯡꯕꯁꯤꯡꯗ ꯐꯥꯒꯠꯇꯨꯅ ꯂꯥꯛꯂꯤ꯫ ꯍꯧꯈꯤꯕ ꯅꯨꯃꯤꯠꯇꯁꯨ ꯃꯅꯤꯄꯨꯔ ꯄꯨꯂꯤꯁ ꯑꯃꯁꯨꯡ 38 ꯑꯁꯥꯝ ꯔꯥꯏꯐꯜꯁꯅ ꯈꯨꯠꯁꯨ ꯈꯨꯠꯂꯥꯏ ꯀꯌꯥꯒ ꯀꯣꯟꯅꯅ ꯑꯥꯏꯟꯅ ꯊꯤꯡꯈ꯭ꯔꯕ ꯂꯥꯜꯍꯧꯂꯨꯞ ꯃꯥꯔ ꯄꯤꯄꯜꯁ ꯀꯟꯚꯦꯟꯁꯟ ꯗꯦꯃꯣꯀ꯭ꯔꯦꯇꯤꯛꯀꯤ ꯑꯦꯛꯇꯤꯚ ꯀꯦꯗꯔ ꯑꯃ ꯖꯤꯔꯤꯕꯥꯝ ꯗꯤꯁꯇ꯭ꯔꯤꯛꯀꯤ ꯕꯣꯔꯣꯕꯦꯀ꯭ꯔꯥ ꯄꯨꯂꯤꯁ ꯁ꯭ꯇꯦꯁꯟꯒꯤ ꯃꯅꯨꯡ ꯆꯟꯕ ꯂꯩꯕ ꯇꯨꯏꯁꯣꯂꯦꯟ ꯚꯤꯂꯦꯖꯀꯤ ꯕꯔꯥꯛ ꯇꯨꯔꯦꯜ ꯇꯣꯔꯕꯥꯟꯗꯒꯤ ꯐꯥꯒꯠꯄ ꯉꯝꯈ꯭ꯔꯦ꯫ ꯐꯥꯒꯠꯄ ꯉꯝꯈ꯭ꯔꯕ ꯃꯤꯑꯣꯏ ꯑꯗꯨꯗꯤ ꯐꯦꯔꯖꯋꯥꯜ ꯗꯤꯁꯇ꯭ꯔꯤꯛꯀꯤ ꯇꯨꯏꯁꯣꯂꯦꯟ ꯚꯤꯂꯦꯖꯗꯒꯤ ꯆꯍꯤ 94 ꯁꯨꯔꯕ 𝗔𝗑 ꯃꯁꯥꯗꯒꯤ ꯑꯦꯛꯁꯄ꯭ꯂꯣꯁꯤꯚ ꯁ꯭ꯇꯤꯛ 10, ꯗꯤꯇꯣꯅꯦꯇꯔ 13, ꯁꯦꯜꯐ ꯐ꯭ꯌꯨꯁ ꯃꯤꯇꯔ 1, ꯕ꯭ꯔꯥꯎꯟ ꯁꯨꯒꯔꯅꯤ ꯍꯥꯏꯅ ꯆꯤꯡꯅꯕ ꯕ꯭ꯔꯥꯎꯟ ꯃꯆꯨꯒꯤ ꯄꯥꯎꯗꯔ ꯌꯥꯎꯕ ꯒ꯭ꯔꯥꯝ 953 ꯂꯨꯝꯕ ꯁꯥꯄꯣꯟ ꯀꯦꯐ 94ꯅꯤ ꯍꯥꯏꯅ ꯃꯅꯤꯄꯨꯔ ꯄꯨꯂꯤꯁꯇꯒꯤ ꯐꯪꯕ ꯄꯥꯎꯅ ꯃꯈꯥ ꯇꯥꯔꯤ꯫ Security forces singna ꯆꯤꯡ ꯑꯃꯁꯨꯡ ꯇꯝꯄꯥꯛꯀꯤ ꯇꯣꯉꯥꯟ-ꯇꯣꯉꯥꯟꯕ ꯃꯐꯝ ꯀꯌꯥꯗ ꯂꯦꯞꯄ ꯂꯩꯇꯅ ꯊꯤꯕ ꯍꯨꯝꯕꯒꯤ ꯊꯕꯛ ꯆꯠꯊꯔꯛꯄꯗ ꯈꯨꯠꯁꯨ ꯈꯨꯠꯂꯥꯏ ꯀꯌꯥ ꯑꯃꯗꯤ ꯃꯤꯆꯝ ꯃꯤꯑꯣꯏꯁꯤꯡꯗꯒꯤ ꯅꯝꯍꯥꯗꯨꯅ ꯁꯦꯜ ꯈꯥꯏꯔꯝꯕꯅꯆꯤꯡꯕꯁꯤꯡꯗ ꯐꯥꯒꯠꯇꯨꯅ ꯂꯥꯛꯂꯤ꯫ ꯍꯧꯈꯤꯕ ꯅꯨꯃꯤꯠꯇꯁꯨ ꯃꯅꯤꯄꯨꯔ ꯄꯨꯂꯤꯁ ꯑꯃꯁꯨꯡ 38 ꯑꯁꯥꯝ ꯔꯥꯏꯐꯜꯁꯅ ꯈꯨꯠꯁꯨ ꯈꯨꯠꯂꯥꯏ ꯀꯌꯥꯒ ꯀꯣꯟꯅꯅ ꯑꯥꯏꯟꯅ ꯊꯤꯡꯈ꯭ꯔꯕ ꯂꯥꯜꯍꯧꯂꯨꯞ ꯃꯥꯔ ꯄꯤꯄꯜꯁ ꯀꯟꯚꯦꯟꯁꯟ ꯗꯦꯃꯣꯀ꯭ꯔꯦꯇꯤꯛꯀꯤ ꯑꯦꯛꯇꯤꯚ ꯀꯦꯗꯔ ꯑꯃ ꯖꯤꯔꯤꯕꯥꯝ ꯗꯤꯁꯇ꯭ꯔꯤꯛꯀꯤ ꯕꯣꯔꯣꯕꯦꯀ꯭ꯔꯥ ꯄꯨꯂꯤꯁ ꯁ꯭ꯇꯦꯁꯟꯒꯤ ꯃꯅꯨꯡ ꯆꯟꯕ ꯂꯩꯕ ꯇꯨꯏꯁꯣꯂꯦꯟ ꯚꯤꯂꯦꯖꯀꯤ ꯕꯔꯥꯛ ꯇꯨꯔꯦꯜ ꯇꯣꯔꯕꯥꯟꯗꯒꯤ ꯐꯥꯒꯠꯄ ꯉꯝꯈ꯭ꯔꯦ꯫ ꯐꯥꯒꯠꯄ ꯉꯝꯈ꯭ꯔꯕ ꯃꯤꯑꯣꯏ ꯑꯗꯨꯗꯤ ꯐꯦꯔꯖꯋꯥꯜ ꯗꯤꯁꯇ꯭ꯔꯤꯛꯀꯤ ꯇꯨꯏꯁꯣꯂꯦꯟ ꯚꯤꯂꯦꯖꯗꯒꯤ ꯆꯍꯤ 94 ꯁꯨꯔꯕ 𝗔𝗑 ꯃꯁꯥꯗꯒꯤ ꯑꯦꯛꯁꯄ꯭ꯂꯣꯁꯤꯚ ꯁ꯭ꯇꯤꯛ 10, ꯗꯤꯇꯣꯅꯦꯇꯔ 13, ꯁꯦꯜꯐ ꯐ꯭ꯌꯨꯁ ꯃꯤꯇꯔ 1, ꯕ꯭ꯔꯥꯎꯟ ꯁꯨꯒꯔꯅꯤ ꯍꯥꯏꯅ ꯆꯤꯡꯅꯕ ꯕ꯭ꯔꯥꯎꯟ ꯃꯆꯨꯒꯤ ꯄꯥꯎꯗꯔ ꯌꯥꯎꯕ ꯒ꯭ꯔꯥꯝ 953 ꯂꯨꯝꯕ ꯁꯥꯄꯣꯟ ꯀꯦꯐ 94ꯅꯤ ꯍꯥꯏꯅ ꯃꯅꯤꯄꯨꯔ ꯄꯨꯂꯤꯁꯇꯒꯤ ꯐꯪꯕ ꯄꯥꯎꯅ ꯃꯈꯥ ꯇꯥꯔꯤ꯫